सोमदना कॉलेज तनी गेट मनाक्ता लाकपोगी पार्टी नि थौबना हरे कसीदी कॉलेज से नुपी मसक फजबमता लाकपुदेदा रोकीना होइने बाय ngasidi nupi laisingja masak pajabi nupi kya udene lakpana lakpo uda makoi party na de bye lakpo aikoi somda lere lao somda lakpa haide noi lakpa kyang kurege ai khara thengdok rahe thawbana khume lakpa kuidri da bai aikoi chu noi da nang hoba lame nang lehudaba ai thaba ma chalure aduna tawbani तंजा पूर्णिमा कॉलेज गाड़ी तोंग चंगपद रोकी उरे रोकी यारे भाई ए फजे भाई लापा फजेने येंगु तू याम लापना कदाइनो कदाइनो ए कदोमने रोकी आदा आदा येंगु तू गेट लोमदे येंगु लापने येंगतोरे हाइस फजरे है आई थमोइगसे कइनोम तौरे हे असि उरुबदा थौबना अदुदी तानरुसे ममिंग खंगौसि लाओ आई चले नाइखो हे चमिनसे लाओ होय रॉकी कम ऑन लेट्स गो पूर्णिमा गाड़ी पार्क तौरिङै लाकपगे कांगबुना रॉकी नाइरे कइनोमता हेउगेबा करी हाइगे कई हाइगे हाइबनो कांगना हाइरे थौबुसु सकता खलगा वाम सुम हाइगे तब अदो सोमने याबिरोइद्रा खल्लिबा लाकपन खुनिंग थिल ए अयो नाइ हे मर थलगा रोकीना सुमाइ तबने सोमगी मिंगदो अमता हाइबिरमु सोमदते पूर्णिमा याम हाइनद्रबने अदु फाजिल लगाइरे अइगे मिंग पूर्णिमा कवे यारे को अइ चचरगे को चटके तबदा लाकपना पूर्णिमा ngaiko wam ta hayuge sauna पूर्णिमा नारे कइनो नोइन तौरिसे म्यूजिक रो मतुंगदा अमुक तौर दिने नोइ कइदोगी यमु पूर्णिमा चटख्रे थौबना ए बाय सारु चटख्रेने लाकपन खुमे चसनो मा अइगी ओइगनी अइ माबु पामे अइ माबु सोइदन लौरनी यारे लाओ चंगसी क्लास ता सोमदना पुनसिबगी यमदा थोइना इचे चा थक्सिजे चा दुपी थाजन खुमे इचन्ना चा मु लोलिरो कदाय चा दु थाए थोइनांगी हावब्रिचे थाजनोय याम हावे इचंदी चा लोनबे याम हाइको पुनसिबगी गाड़ी खांबगी मखोल ताबदा थोइना रे अखोय दा लामालिचे हल्लामनी गाड़ी मखोन ताई थोंजिनदगी पुनसिबना आई अमुक्ता चंगके वारी याम नुंगाइबा मालिदा थाज खुमे अदुम नुंगाइबा जानी थोइने चा लोलगा थइने थो नसादो केम तौदरबा नत्रो थाजा नोफे तौना खरा फरे अदो थोय नोइ दागिसु चादु पुरो होइसे थोइ चटखरबा मतुंग पुनसिबगा थाजागा तुमिन येंगनारगा नोफे तौने थोइ चंगे दासे चा पुनसिबा खंगप्रे खंगी कदाय आई फी होंगखिगे असी हारमलगा पुनसिबा चादु पुरगा थोखि सोमदना पूर्णिमा होगी यमदने चावबना पुंग मरी मखाइ तारे हौजिक फावबा हलक्ट्रिसिबु नंगोंदगा फोनगा तौरक्प्रो थानेला तौरमने इचेदो बाजारदा चंगलकनी ना हारकपनि बाबा चावबना ओ अदु ओइरदि यारे नंग पोथा जरूर थानेल खुमे होय बाबा पूर्णिमा सो हलामे पूर्णिमा हलकपा उबदा चावबन हाइनि इबेमा नंग हलाबो होय बाबा आई हले फरे पूर्णिमा हेक चंखिबगा ममानबी सिंग लाए थोबिना बाबा पूर्णिमा हलखरबो हलखरबनी चंगो मागी कादा लेरमगनी कौरगा चंखि पूर्णिमा कायदे लेगे अखोई लाइए अइसिदा लेये चंगो कादा नबानी लाइरो नाथोइने खुमे लाइने सिंजु चारुसि लाओ नंग होबो लाइने होय याय चारुसे थोइबिना मुहारे होइने अदुदि लोइसलो चलसे
ꯍꯣꯏ ꯉꯥꯏꯍꯥꯛ ꯉꯥꯏꯔꯝꯃꯣ ꯑꯩ ꯂꯣꯏꯁꯤꯜꯂꯨꯈꯤꯒꯦ ꯊꯣꯏꯕꯤꯅ ꯈꯨꯝꯃꯤ ꯍꯣꯏ ꯍꯣꯏ ꯃꯣꯏ ꯌꯨꯝꯁꯦ ꯑꯗꯨꯝ ꯐꯖꯩꯀꯣ ꯉꯥꯟꯊꯣꯏꯅ ꯍꯥꯏꯔꯤ ꯍꯣꯏ ꯐꯖꯕ ꯇꯥꯕꯅꯤ ꯃꯤ ꯏꯅꯥꯛ ꯈꯨꯜꯂꯤꯁꯤꯗꯤ ꯌꯥꯝ ꯅꯨꯡꯉꯥꯏꯅ ꯂꯩꯀꯣ ꯂꯩ ꯉꯥꯟꯊꯣꯏꯅ ꯄꯨꯔꯅꯤꯃꯥ ꯂꯣꯏꯗ꯭ꯔꯤꯕꯣ ꯄꯨꯔꯅꯤꯃꯥꯅ ꯈꯨꯝꯃꯤ ꯂꯣꯏꯔꯦ ꯆꯠꯁꯤ ꯂꯥꯛꯑꯣ ꯊꯣꯏꯕꯤꯅ ꯍꯣꯏ ꯂꯥꯛꯑꯣ ꯂꯥꯛꯑꯣ ꯆꯠꯁꯤ ꯂꯝꯕꯤꯗ ꯃꯈꯣꯏ ꯋꯥꯔꯤ ꯁꯥꯟꯅꯔꯒ ꯆꯠꯂꯝꯃꯤ ꯂꯥꯛꯄ ꯍꯣꯏ ꯀꯥꯡꯕꯨꯁꯨ ꯅꯥꯀꯟꯗ ꯂꯩꯔꯝꯃꯤ ꯊꯧꯕꯅ ꯍꯥꯏꯔꯦ ꯁ꯭ꯋꯥꯏꯗ ꯁꯨꯝ ꯐꯝꯂꯁꯤꯁꯦ ꯄꯣꯠ ꯆꯩꯁꯤꯡꯗꯣ ꯄꯨꯊꯣꯔꯛꯑꯣꯅꯦ ꯔꯣꯀꯤꯅ ꯁꯦ ꯁꯤ ꯂꯩꯔꯦ ꯑꯣꯟꯊꯣꯔꯛꯄꯗ ꯄꯨꯔꯅꯤꯃꯥ ꯎꯔꯦ ꯚꯥꯏ ꯄꯨꯔꯅꯤꯃꯥꯅꯤꯅꯦ ꯂꯥꯛꯄ ꯌꯥꯝ ꯍꯔꯥꯎꯅ ꯀꯗꯥꯏꯅꯣ ꯃꯥꯅꯤꯅꯦ ꯃꯃꯥꯟꯅꯕꯤꯁꯨ ꯌꯥꯎꯔꯤꯅꯦ ꯊꯧꯕꯅ ꯚꯥꯏ ꯂꯥꯛꯅꯁꯦ ꯑꯩ ꯇꯧꯒꯦ ꯂꯥꯛꯑꯣ ꯌꯥꯝ ꯐꯤꯡꯅ ꯍꯧꯒꯠꯂꯒ ꯉꯥꯟꯊꯣꯏ ꯊꯣꯏꯕꯤ ꯅꯣꯏ ꯑꯝꯇ ꯉꯥꯏꯈꯣ ꯊꯣꯏꯕꯤ ꯌꯥꯝ ꯍꯩꯅꯗꯕ ꯃꯑꯣꯡꯗ ꯀꯩ ꯍꯥꯏꯒꯦ ꯇꯥ ꯊꯧꯕ ꯀꯩ ꯂꯩꯔꯒꯦ ꯊꯧꯕꯅ ꯈꯨꯝꯃꯦ ꯀꯩꯝ ꯂꯩꯇꯦꯗ ꯋꯥꯔꯤ ꯑꯃ ꯁꯨꯝ ꯍꯥꯏꯒꯦꯅ ꯇꯧꯕ ꯉꯥꯟꯊꯣꯏ ꯌꯥꯝ ꯁꯥꯎꯅꯤꯡꯅ ꯀꯔꯤ ꯋꯥ ꯍꯥꯏꯒꯦ ꯍꯥꯏꯕꯅꯣ ꯍꯥꯏꯔꯣ ꯁꯠ ꯑꯩꯈꯣꯏ ꯊꯦꯡꯈ꯭ꯔꯦ ꯔꯣꯀꯤ ꯅꯣꯛꯑꯦ ꯀꯩꯁꯨ ꯅꯠꯇꯦꯗ ꯄꯨꯔꯅꯤꯃꯥꯁꯦ ꯑꯩꯈꯣꯏ ꯚꯥꯏ ꯂꯥꯛꯄꯅ ꯅꯨꯡꯁꯤ ꯄꯥꯝꯃꯤ ꯍꯥꯏꯕ ꯁꯤ ꯍꯥꯏꯕꯅꯤꯗ ꯄꯨꯔꯅꯤꯃꯥ ꯁꯥꯎꯔꯦ ꯀꯔꯤꯕꯨ ꯍꯧꯖꯤꯛꯀꯤꯗꯣ ꯂꯥꯛꯄꯅ ꯌꯥꯝ ꯀꯦꯡꯅ ꯍꯥꯏꯔꯦ ꯑꯁꯦꯡꯕꯅꯤ ꯑꯩ ꯄꯥꯎꯈꯨꯝ ꯑꯃ ꯄꯥꯝꯃꯤ ꯄꯨꯔꯅꯤꯃꯥ ꯌꯥꯝ ꯁꯥꯎꯔꯦ ꯑꯩꯒꯤ ꯄꯥꯎꯈꯨꯝ ꯇꯥꯔꯣꯀꯣ ꯑꯩ ꯅꯪꯕꯨ ꯅꯨꯡꯁꯤꯗꯦ ꯅꯪꯕꯨ ꯄꯥꯝꯗꯦ ꯌꯥꯔꯕꯣ ꯑꯩꯈꯣꯏ ꯆꯠꯁꯤ ꯂꯥꯛꯑꯣ ꯉꯥꯟꯊꯣꯏ ꯊꯣꯏꯕꯤ ꯋꯥꯁꯦ ꯍꯥꯏꯔꯝꯂꯒ ꯃꯈꯣꯏ ꯆꯠꯈ꯭ꯔꯦ ꯄꯨꯔꯅꯤꯃꯥ ꯍꯣꯏ ꯆꯠꯈꯤꯕꯗꯣ ꯁꯥꯎꯅ ꯌꯦꯡꯉꯨꯔꯒ ꯂꯥꯛꯄꯅ ꯍꯥꯏꯔꯦ ꯄꯨꯔꯅꯤꯃꯥ ꯅꯪꯅ ꯑꯩꯕꯨ ꯅꯨꯡꯁꯤꯗ꯭ꯔꯁꯨ ꯄꯥꯝꯗ꯭ꯔꯁꯨ ꯑꯩ ꯌꯥꯏ ꯑꯗꯨꯕꯨ ꯅꯪꯒꯤ ꯃꯤ ꯎꯁꯤꯠꯇꯕ ꯅꯪꯒꯤ ꯅꯇꯧꯗꯣ ꯃꯤ ꯎꯁꯤꯠꯇꯕ ꯋꯥꯉꯥꯡꯗꯣ ꯑꯩꯅ ꯂꯥꯛꯄꯅ ꯊꯨꯗꯦꯛꯀꯅꯤ ꯃꯥꯏꯊꯤꯕ ꯄꯤꯅꯤ ꯅꯪꯒꯤ ꯅꯥꯄꯟꯗꯣ ꯑꯩꯅ ꯁꯣꯏꯗꯅ ꯊꯨꯗꯦꯛꯀꯅꯤ ꯃꯈꯨꯠꯇ ꯄꯥꯏꯔꯝꯕ ꯗꯤꯁꯄꯣ ꯒ꯭ꯂꯥꯁꯇꯣ ꯁꯨꯔꯨ ꯅꯩꯈꯥꯏ ꯊꯧꯕꯅ ꯍꯥꯏꯔꯦ ꯊꯨꯗꯦꯛꯀꯗꯕꯅꯤ ꯃꯥ ꯃꯤ ꯎꯁꯤꯠꯃꯟꯗꯦ ꯃꯥꯁꯦ ꯅꯨꯄꯤꯅꯤ ꯍꯥꯏꯕ ꯑꯃ ꯀꯥꯎꯔ ꯃꯥꯜꯂꯦ ꯂꯥꯛꯄꯅ ꯑꯩ ꯃꯥꯕꯨ ꯅꯣꯡꯃꯇꯪ ꯑꯣꯏꯔꯕꯁꯨ ꯑꯩꯒꯤ ꯑꯣꯏꯒꯅꯤ ꯆꯠꯁꯤ ꯂꯥꯛꯑꯣ ꯔꯣꯀꯤ ꯍꯣꯏ ꯆꯠꯁꯤ ꯁꯣꯝꯗꯅ ꯃꯥꯂꯪꯕꯒꯤ ꯌꯨꯝꯗ ꯑꯌꯨꯛ ꯑꯉꯟꯕꯒꯤ ꯃꯇꯝꯅꯤ ꯃꯃꯥ ꯁꯅꯥꯅ ꯏꯕꯨꯡꯉꯣ ꯆꯧꯕ ꯅꯪꯕꯨ ꯂꯣꯏꯗ꯭ꯔꯤꯕꯣ ꯃꯥꯂꯪꯕꯅ ꯃꯅꯨꯡꯗꯒꯤ ꯂꯥꯎꯔꯛꯄꯅꯤ ꯏꯃꯥ ꯂꯣꯏꯔꯦ ꯑꯩ ꯊꯣꯛꯂꯛꯑꯒꯦ ꯂꯥꯛꯑꯣ ꯏꯃꯥ ꯉꯥꯏꯔꯦꯀꯣ ꯍꯣꯏ ꯏꯃꯥ ꯂꯣꯏꯔꯦ ꯆꯠꯁꯤ ꯏꯃꯥ ꯅꯥꯀꯟ ꯑꯃꯗꯅ ꯄꯨꯟꯁꯤꯕꯒꯤ ꯌꯨꯝꯅꯤ ꯃꯃꯥ ꯅꯪꯕꯨ ꯀꯥꯏꯗ ꯂꯩꯒꯦ ꯑꯃꯨꯛꯇ ꯂꯥꯛꯑꯣꯍꯦ ꯂꯇꯥꯅ ꯈꯨꯝꯃꯦ ꯂꯥꯛꯑꯦ ꯃꯣꯏ ꯕꯕꯥ ꯀꯩ ꯍꯥꯏꯒꯦ ꯊꯣꯏꯕꯅ ꯍꯥꯏꯔꯦ ꯑꯉꯥꯡꯈꯩꯗꯤ ꯍꯧꯒꯠꯇ꯭ꯔꯤꯕꯣ ꯂꯇꯥꯅ ꯈꯨꯝꯃꯦ ꯍꯧꯒꯠꯈ꯭ꯔꯦ ꯉꯁꯥꯏꯅ ꯃꯣꯏ ꯕꯕꯥ ꯏꯕꯨꯡꯉꯣꯅ ꯋꯥꯛꯀꯤꯡ ꯆꯠꯈꯤ ꯊꯣꯏꯅ ꯂꯥꯏꯔꯤꯛ ꯄꯥꯍꯧꯔꯤ ꯑꯗꯨꯒ ꯊꯥꯖꯁꯨ ꯏꯃꯨꯡꯗ ꯂꯩꯍꯧꯔꯤꯕꯅꯤ ꯑꯗꯣ ꯏꯆꯥ ꯊꯥꯖꯗꯨꯕꯨ ꯈꯣꯡꯗꯨꯕꯨ ꯈꯔ ꯐꯔꯕꯣ ꯃꯃꯥ ꯍꯣꯏ ꯃꯣꯏ ꯕꯕꯥ ꯐꯔꯦ ꯊꯥꯔꯒ ꯆꯠꯄ ꯉꯝꯂꯦ ꯇꯟꯖꯥꯗꯨꯗ ꯃꯥꯂꯪꯕꯒ ꯃꯃꯥꯒ ꯂꯥꯛꯑꯝꯃꯤ ꯊꯣꯏꯕꯅ ꯃꯥꯂꯪꯕ ꯏꯕꯦꯝꯃ ꯅꯣꯏ ꯂꯥꯛꯏꯔꯣ ꯁꯅꯥꯅ ꯈꯨꯝꯃꯩ ꯍꯣꯏ ꯂꯥꯛꯆꯔꯤ ꯇꯥꯏꯉꯣ ꯃꯥꯂꯪꯕꯅ ꯏꯆꯟꯁꯨ ꯎꯗ ꯀꯨꯏꯔꯦꯅ ꯉꯁꯤꯗꯤ ꯎꯅꯔꯨꯔꯒꯦꯅ ꯍꯦꯛꯇ ꯂꯥꯛꯑꯕꯅꯤ ꯕꯕꯥ ꯊꯣꯏꯕꯅ ꯈꯨꯝꯃꯦ ꯂꯥꯛꯀꯗꯕꯅꯤ ꯈꯔ ꯇꯣꯏꯅ ꯂꯥꯛꯎꯅꯦ ꯅꯆꯟꯁꯦ ꯃꯕꯨꯛꯅꯤꯡ ꯁꯣꯟꯊꯍꯟꯕ ꯌꯥꯗꯦ ꯃꯥꯂꯪꯕꯅ ꯅꯣꯛꯑꯒ ꯍꯣꯏ ꯕꯕꯥ ꯂꯥꯛꯆꯒꯦ ꯂꯇꯥꯅ ꯍꯥꯏꯔꯦ ꯏꯅꯝꯃ ꯆꯪꯁꯤ ꯂꯥꯛꯑꯣ ꯊꯥꯖꯁꯨ ꯏꯃꯨꯡꯗ ꯂꯩꯍꯧꯔꯤ ꯏꯕꯨꯡꯉꯣ ꯃꯥꯂꯪꯕ ꯂꯥꯛꯑꯣ ꯍꯣꯏ ꯏꯃꯥꯁꯤ ꯂꯇꯥꯅ ꯊꯥꯖ ꯇꯨꯝꯂ ꯃꯥꯜꯂꯦꯅꯦ ꯏꯕꯦꯝꯃ ꯊꯥꯖꯧ ꯊꯥꯖ ꯌꯥꯝ ꯐꯤꯡ ꯍꯧꯒꯠꯂꯦ ꯏꯃꯥꯁꯤ ꯀꯩ ꯍꯥꯏꯒꯦ ꯂꯇꯥꯅ ꯅꯣꯛꯐꯦꯠꯇꯧꯅ ꯍꯥꯏꯔꯦ ꯌꯦꯡꯉꯣꯏ ꯏꯃꯥ ꯍꯣꯏ ꯅꯣꯏ ꯇꯥꯆꯧ ꯍꯣꯏ ꯂꯥꯛꯏꯅꯦ ꯍꯧꯒꯠꯂꯣꯅꯦ ꯅꯪꯕꯣ ꯊꯥꯖꯅ ꯇꯥꯆꯧ ꯏꯃꯥ ꯂꯥꯛꯑꯣ ꯆꯪꯉꯣ ꯐꯝꯃꯣ ꯁꯤꯗ ꯂꯇꯥꯅ ꯃꯈꯥ ꯇꯥꯔꯦ ꯏꯅꯝꯃ ꯐꯝꯃꯝꯃꯨꯀꯣ ꯑꯩ ꯆꯥ ꯂꯣꯜꯂꯛꯀꯦ ꯑꯁꯤ ꯍꯥꯏꯔꯒ ꯆꯥ ꯂꯣꯟꯕ ꯊꯣꯛꯈ꯭ꯔꯦ ꯁꯅꯥꯅ ꯏꯕꯦꯝꯃ ꯅꯪ ꯈꯣꯡꯗꯨꯕꯨ ꯈꯔ ꯐꯔꯕꯣ ꯈꯔ ꯐꯔꯦ ꯆꯠꯄ ꯈꯔ ꯌꯥꯔꯦ ꯏꯃꯥ
ꯃꯥꯂꯪꯕꯅ ꯄꯨꯟꯁꯤꯕꯨꯗꯤ ꯎꯗꯦ ꯀꯥꯏ ꯆꯠꯁꯤꯒꯦ ꯏꯕꯦꯝꯃ ꯊꯥꯖꯅ ꯈꯨꯝꯃꯦ ꯋꯥꯀꯤꯡ ꯆꯠꯂꯝꯅꯤ ꯇꯥꯆꯧ ꯂꯥꯛꯄꯨ ꯂꯥꯛꯑꯅꯤ ꯌꯥꯍꯧ ꯉꯜꯂꯤꯅꯦ ꯌꯥꯝ ꯐꯩꯅꯦ ꯑꯗꯨꯗꯤ ꯂꯇꯥꯅ ꯆꯥ ꯂꯣꯟꯕ ꯂꯣꯏꯔꯒ ꯄꯨꯔꯛꯑꯦ ꯄꯨꯟꯁꯤꯕꯁꯨ ꯍꯜꯂꯛꯑꯦ ꯂꯇꯥꯅ ꯍꯥꯏꯔꯦ ꯆꯥ ꯊꯛꯁꯤ ꯏꯅꯝꯃ ꯏꯕꯨꯡꯉꯣ ꯁꯦ ꯊꯧꯁꯦ ꯄꯨꯟꯁꯤꯕꯅ ꯃꯥꯂꯪꯕ ꯏꯃꯥ ꯅꯣꯏ ꯂꯥꯛꯑꯝꯃꯤꯔꯣ ꯍꯣꯏ ꯏꯕꯨꯡꯉꯣ ꯅꯆꯟꯁꯦ ꯎꯗ ꯀꯨꯏꯔꯦꯅ ꯂꯥꯛꯑꯝꯃꯤꯅꯤ ꯅꯥꯕꯁꯨ ꯈꯔ ꯐꯔꯕꯅꯤ ꯆꯠꯄ ꯌꯥꯔꯕꯅꯤ ꯊꯥꯖꯁꯦ ꯃꯥꯂꯪꯕꯅ ꯃꯈꯥ ꯇꯥꯔꯦ ꯃꯁꯤ ꯄꯨꯝꯅꯃꯛ ꯄꯨꯟꯁꯤꯕ ꯅꯪꯅ ꯍꯣꯠꯅꯕꯤꯕꯗꯒꯤꯅꯤ ꯐꯔꯛꯏꯁꯦ ꯅꯪꯒꯤ ꯂꯃꯟ ꯌꯥꯝ ꯇꯣꯟꯁꯤꯜꯂꯕꯅꯤ ꯄꯨꯟꯁꯤꯕꯅ ꯈꯨꯝꯃꯦ ꯑꯗꯨꯃꯥꯏꯅ ꯍꯥꯏꯅꯨꯗ ꯍꯧꯅꯗꯦ ꯃꯁꯤꯗꯤ ꯑꯩꯅ ꯊꯣꯛꯐꯝ ꯊꯣꯛꯄꯅꯤ ꯑꯩꯅ ꯂꯥꯟꯈꯤꯕꯒꯤ ꯑꯗꯣ ꯆꯥꯛꯀ ꯆꯥꯈꯤꯒꯗꯕꯅꯤ ꯏꯕꯥꯅꯤ ꯀꯩꯊꯦꯜ ꯆꯠꯂꯨꯁꯤ ꯂꯥꯛꯑꯣ ꯏꯟꯖꯥꯡ ꯂꯩꯔꯨꯁꯤ ꯃꯥꯂꯪꯕꯅ ꯍꯣꯏ ꯌꯥꯏꯌꯦ ꯆꯠꯁꯦ ꯃꯈꯣꯏ ꯑꯅꯤ ꯀꯩꯊꯦꯜ ꯆꯠꯈ꯭ꯔꯦ ꯁꯣꯝꯗꯅ ꯅꯣꯡꯉꯥꯜꯂꯒ ꯅꯨꯡꯊꯤꯜꯒꯤ ꯃꯇꯝꯅꯤ ꯀꯣꯂꯦꯖ ꯍꯜꯂꯛꯄꯒꯤ ꯂꯝꯕꯤꯗ ꯄꯨꯔꯅꯤꯃꯥꯕꯨ ꯂꯥꯛꯄꯒꯤ ꯄꯥꯔꯇꯤꯅ ꯉꯥꯏꯔꯝꯃꯤ ꯂꯥꯛꯄꯅ ꯍꯣꯏ ꯅꯣꯏ ꯅꯃꯤꯠ ꯅꯅꯥꯁꯤꯡꯅ ꯂꯩꯌꯨꯀꯣ ꯅꯥꯟꯊꯣꯛꯈꯤꯅꯤ ꯉꯁꯤꯗꯤ ꯂꯥꯛꯄꯒ ꯍꯦꯛꯇ ꯐꯥꯔꯗꯕꯅꯤ ꯊꯧꯕꯅ ꯂꯥꯛꯑꯅꯤ ꯉꯥꯏꯔꯁꯤ ꯃꯥ ꯉꯁꯤꯗꯤ ꯅꯥꯟꯊꯣꯛꯄ ꯉꯝꯂꯔꯣꯏꯗꯕꯅꯤ ꯇꯥꯟꯖꯥ ꯑꯗꯨꯗ ꯃꯥꯂꯪꯕꯁꯨ ꯄꯨꯔꯅꯤꯃꯥ ꯉꯥꯏꯕ ꯃꯇꯝꯅꯤ ꯃꯥꯂꯪꯕꯅ ꯑꯁ ꯀꯌꯥꯝ ꯋꯥꯠꯂꯤꯖꯥꯠꯅꯣꯅꯦ ꯃꯁꯤ ꯅꯨꯄꯤꯁꯤꯗꯤ ꯃꯃꯥꯟꯅꯕꯤꯒ ꯋꯥꯔꯤ ꯁꯥꯟꯅꯗꯅ ꯂꯩꯔꯝꯃꯅꯤ ꯑꯩꯅ ꯉꯥꯏꯔꯝꯗꯅꯤꯁꯦ ꯃꯥ ꯈꯟꯗꯕꯅꯦꯕ ꯃꯥ ꯁꯣꯝꯗꯅ ꯂꯥꯛꯄ ꯍꯣꯏꯒꯤ ꯄꯥꯔꯇꯤ ꯊꯧꯕꯅ ꯍꯥꯏꯔꯦ ꯂꯥꯛꯑꯔꯣꯏꯗꯖꯥꯠꯂꯅꯦ ꯄꯨꯔꯅꯤꯃꯥꯗꯨꯕꯣ ꯀꯣꯂꯦꯖꯇꯒ ꯑꯗꯨꯝ ꯂꯦꯛꯇꯧꯔꯖꯥꯠꯂ ꯂꯥꯛꯇꯦꯕꯁꯦ ꯔꯣꯀꯤꯅ ꯉꯥꯡꯉꯤꯍꯦ ꯃꯁꯤꯁꯨ ꯂꯥꯛꯀꯅꯤ ꯁꯣꯏꯗꯅ ꯃꯥ ꯑꯗꯨꯝ ꯌꯦꯡꯂꯒ ꯂꯩꯌꯨ ꯃꯥꯅ ꯂꯥꯛꯀꯗꯕ ꯂꯝꯕꯤꯁꯤꯗ ꯅꯥꯟꯊꯣꯛꯈꯤꯅꯤꯀꯣ ꯊꯧꯕꯗ ꯑꯣꯟꯊꯣꯔꯛꯄꯗ ꯄꯨꯔꯅꯤꯃꯥ ꯂꯥꯛꯄ ꯎꯔꯦ ꯊꯧꯕꯅ ꯍꯩ ꯂꯥꯛꯑꯦꯍꯦ ꯂꯥꯛꯄ ꯔꯣꯀꯤ ꯄꯨꯔꯅꯤꯃꯥ ꯂꯥꯛꯑꯦ ꯂꯥꯛꯄ ꯌꯥꯝ ꯍꯔꯥꯎꯅ ꯀꯗꯥꯏꯅꯣ ꯂꯥꯛꯑꯦꯍꯦ ꯂꯥꯛꯑꯦ ꯈꯥꯝꯃꯣ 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 ꯈꯥꯝꯃꯣꯅꯦꯁꯦ ꯊꯧꯕ ꯈꯥꯝꯃꯣꯃꯦ ꯊꯧꯕꯗ ꯏꯜꯂꯦ ꯊꯧꯕꯅ ꯑꯩ ꯇꯧꯒꯦ ꯚꯥꯏ ꯑꯩ ꯇꯧꯒꯦ ꯌꯦꯡꯉꯨ ꯄꯨꯔꯅꯤꯃꯥꯒꯤ ꯃꯃꯥꯡꯗ ꯂꯦꯞꯄꯒ ꯉꯥꯏꯈꯣ ꯒꯥꯔꯤ ꯈꯥꯝꯃꯨ ꯄꯨꯔꯅꯤꯃꯥ ꯄꯥꯈꯠꯅ ꯄꯨꯔꯅꯤꯃꯥ ꯒꯥꯔꯤꯗꯣ ꯈꯪꯒꯥꯝ ꯈꯥꯝꯃꯦ ꯄꯨꯔꯅꯤꯃꯥꯅ ꯑꯦ ꯉꯥꯎꯔꯕꯣ ꯅꯪꯕꯨ ꯒꯥꯔꯤ ꯃꯃꯥꯡꯗꯨꯗ ꯁꯤꯔ ꯀꯥꯏꯔꯣ ꯊꯧꯕꯅ ꯍꯥꯏꯔꯦ ꯁꯥꯎꯅꯨ ꯁꯥꯎꯅꯨ ꯋꯥ ꯑꯝꯇ ꯍꯥꯏꯍꯧꯒꯦꯅ ꯇꯧꯕꯅꯤ ꯀꯨꯝꯊꯔꯛꯑꯣ ꯋꯥꯔꯤ ꯁꯥꯟꯅꯈꯤꯁꯦ ꯀꯨꯝꯊꯔꯛꯎꯅꯦ ꯄꯨꯔꯅꯤꯃꯥ ꯌꯥꯝ ꯁꯥꯎꯅ ꯎꯁꯤꯠꯇꯅ ꯍꯥꯏꯔꯦ ꯑꯩꯒ ꯅꯣꯏꯒꯗꯤ ꯀꯔꯤ ꯋꯥꯔꯤ ꯂꯩꯔꯤꯕ ꯑꯩ ꯆꯠꯀꯦꯁꯦ ꯍꯟꯇꯣꯛꯑꯣ ꯒꯥꯔꯤꯗꯨ ꯊꯧꯔꯒ ꯆꯠꯀꯦ ꯇꯧꯏ ꯂꯥꯛꯄꯅ ꯃꯣꯏꯒ ꯂꯩꯇ꯭ꯔꯁꯨ ꯑꯩꯒꯗꯤ ꯂꯩꯔꯤꯗꯨꯗꯤ ꯋꯥꯔꯤ ꯏꯕꯥꯅꯤꯒꯤ ꯋꯥꯔꯤꯗꯨꯒꯤ ꯄꯥꯎꯈꯨꯝ ꯄꯥꯝꯃꯦ ꯄꯨꯔꯅꯤꯃꯥ ꯁꯥꯎꯅ ꯍꯥꯏꯔꯦ ꯄꯥꯎꯈꯨꯝꯗꯨꯗꯤ ꯑꯩꯅ ꯍꯥꯟꯅ ꯄꯤꯈ꯭ꯔꯦ ꯀꯥꯟꯅꯗꯕꯗ ꯑꯣꯏꯔꯣꯏꯗꯕ ꯋꯥꯗ ꯃꯇꯝ ꯌꯥꯝ ꯃꯥꯡꯍꯟꯒꯅꯨ ꯃꯤ ꯎꯁꯤꯠꯇꯕ ꯇꯧꯅꯨ ꯑꯩ ꯆꯠꯀꯦꯁꯦ ꯂꯝꯕꯤ ꯊꯥꯗꯣꯛꯑꯣ ꯒꯥꯔꯤꯗꯨ ꯊꯧꯔꯒ ꯆꯠꯈꯤ ꯂꯥꯛꯄꯅ ꯁꯥꯎꯅ ꯔꯣꯀꯤ ꯊꯧꯕ ꯑꯁꯤ ꯉꯁꯤꯗꯤ ꯂꯦꯝꯅ ꯊꯥꯔꯣꯏꯁꯤ ꯇꯥꯟꯅꯔꯨꯁꯤ ꯂꯥꯎ ꯊꯧꯕꯅ ꯍꯣꯏ ꯂꯥꯛꯑꯣ ꯒꯥꯔꯤ ꯊꯧꯔꯣ ꯚꯥꯏ ꯄꯨꯔꯅꯤꯃꯥꯅ ꯃꯥꯂꯪꯕꯒꯤ ꯃꯅꯥꯛꯇ ꯒꯥꯔꯤꯗꯣ ꯌꯥꯝ ꯊꯨꯅ ꯊꯧꯖꯤꯜꯂꯒ ꯈꯥꯝꯃꯦ ꯃꯥꯂꯪꯕꯅ ꯍꯥꯏꯔꯦ ꯅꯪ ꯂꯥꯛꯑꯕꯣ ꯄꯨꯔꯅꯤꯃꯥ ꯌꯥꯝ ꯄꯥꯈꯠꯅ ꯒꯥꯔꯤ ꯃꯊꯛꯇ ꯍꯥꯏꯔꯦ ꯃꯥꯂꯪꯕ ꯒꯥꯔꯤꯁꯦ ꯊꯧꯔꯨꯁꯦ ꯑꯩ ꯌꯥꯝ ꯍꯩꯅꯗꯕ ꯀꯥꯡꯕꯨꯗꯣ ꯑꯩꯕꯨ ꯇꯥꯟꯅꯔꯦ ꯑꯁꯤ ꯌꯧꯁꯤꯜꯂꯛꯑꯅꯤ ꯆꯠꯁꯤ ꯂꯥꯛꯑꯣ ꯒꯥꯔꯤꯁꯦ ꯊꯧꯔꯣ ꯀꯗꯥꯏꯅꯣ ꯆꯠꯁꯦ ꯃꯥꯂꯪꯕꯅ ꯌꯥꯝ ꯊꯨꯅ ꯍꯣꯏ ꯇꯣꯡꯈꯠꯂꯣ ꯆꯠꯁꯤ ꯂꯥꯛꯑꯣ ꯂꯥꯛꯄ ꯍꯣꯏꯁꯨ ꯇꯥꯟꯅꯔꯛꯄ ꯎꯔꯕꯗꯨꯗ ꯄꯨꯔꯅꯤꯃꯥꯅ ꯊꯧꯔꯣ ꯃꯥꯂꯪꯕ ꯃꯣꯏ ꯂꯥꯛꯑꯦ ꯊꯧꯔꯣ ꯋꯥꯔꯤꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯦ ꯃꯌꯥꯝꯅ ꯋꯥꯔꯤꯁꯤꯒꯤ ꯃꯈꯥ ꯇꯥꯔꯛꯄꯗ ꯀꯔꯝ ꯇꯧꯔꯛꯀꯗꯒꯦ ꯍꯥꯏꯕꯗꯣ ꯃꯌꯥꯝꯅ ꯂꯦꯞꯄꯤꯌꯨ ꯀꯃꯦꯟꯗ ꯃꯌꯥꯝꯒꯤ ꯑꯄꯥꯝꯕꯗꯨ ꯊꯝꯕꯤꯔꯝꯃꯨ ꯂꯣꯏꯔꯛꯄꯗ ꯑꯃꯨꯛꯀ ꯍꯟꯅ ꯄꯨꯝꯅꯃꯛꯄꯨ ꯈꯨꯔꯨꯝꯖꯔꯤ